ꯒꯥꯏꯁ, ꯑꯩꯈꯣꯏ ꯃꯌꯥꯝ ꯉꯁꯤ ꯁꯨꯃꯥꯏꯅ ꯆꯤꯛꯂꯥ ꯐꯤꯜꯝ ꯄ꯭ꯔꯗꯛꯁꯟꯒꯤ ꯂꯣꯒꯣ ꯑꯃꯃꯝꯒ ꯊꯦꯠꯂꯤꯕꯁꯤ ꯁꯥꯂꯤꯅꯤꯁꯤꯅ ꯃꯥ ꯕ꯭ꯂꯣꯒꯤꯡ ꯅꯝꯅꯤ ꯍꯥꯏ ꯅꯝꯗ꯭ꯔꯦ꯫ ꯑꯩꯈꯣꯏ ꯁꯨꯁꯃꯤꯇꯥ, ꯑꯩꯈꯣꯏ ꯍꯧꯖꯤꯛ ꯐꯨꯠꯕꯣꯜ ꯇꯣꯔꯅꯥꯃꯦꯟ ꯀꯥꯏ, ꯐꯨꯠꯕꯣꯜ ꯇꯣꯔꯅꯥꯃꯦꯟ ꯑꯃ ꯇꯧꯖꯒꯗꯧꯔꯤ꯫ ꯀꯌꯥꯝ ꯆꯥꯎꯒꯦ? ꯑꯩꯈꯣꯏꯗꯣ ꯑꯇꯣꯞꯄ ꯀꯪꯂꯩ ꯃꯃꯤ ꯄ꯭ꯔꯗꯛꯁꯟꯒ ꯑꯩꯈꯣꯏꯒꯤ ꯀꯩꯅꯣ ꯖꯒꯣꯏ ꯇꯝꯃꯦ ꯑꯩꯈꯣꯏꯗꯤ ꯉꯝꯅꯤ ꯀꯥꯏꯒ꯫ ꯖꯒꯣꯏꯒ ꯆꯦꯟꯕ ꯈꯦꯠꯅꯩꯌꯦ꯫ ꯆꯦꯟꯕꯗꯨꯗꯤ ꯕꯣꯔꯤꯡ ꯆꯨꯏ, ꯖꯒꯣꯏꯗꯨꯗꯤ ꯃꯨꯠ ꯑꯃꯗꯅꯦ꯫ ꯆꯦꯟꯕꯁꯨ ꯃꯨꯠ ꯑꯃ ꯆꯦꯟꯗꯧꯕ꯫ ꯁꯤ ꯆꯦꯟꯕꯁꯦ ꯍꯣꯔꯦꯟ ꯏꯁꯩ ꯊꯥꯒꯦ ꯑꯗꯨꯒ ꯆꯦꯜꯂꯣ꯫ ꯌꯥꯏ, ꯌꯥꯏ, ꯑꯗꯨꯗꯤ ꯑꯩ ꯉꯝꯅꯤ꯫ ꯁꯥꯂꯤꯅꯤꯒꯁꯤꯅ ꯑꯩ ꯋꯥꯔꯛꯑꯥꯎꯠ ꯇꯧꯁꯤ, ꯏꯁꯩ ꯌꯥꯎꯗ꯭ꯔꯗꯤ ꯉꯝꯗꯦ꯫ ꯐꯠ ꯃꯀꯥꯟ ꯆꯥ ꯑꯗꯨꯅ ꯑꯩꯈꯣꯏ ꯍꯧꯖꯤꯛ ꯍꯣꯔꯦꯟ ꯃꯅꯨꯡ ꯆꯪꯉꯒ ꯎꯠꯆꯔꯛꯑꯒꯦ ꯃꯌꯥꯝ꯫ ꯌꯥꯎ ꯂꯥꯎ, ꯌꯥꯎ ꯂꯥꯎ꯫ ꯃꯥ ꯀꯥꯏ ꯐꯖꯗ꯭ꯔꯣ ꯑꯩꯈꯣꯏ ꯐꯖꯕꯤ ꯃꯌꯥꯝꯁꯦ꯫ ꯃꯤꯅ ꯍꯦꯛ ꯕꯣꯜ ꯄꯥꯏꯈ꯭ꯔꯕꯀꯣ, ꯇꯥꯎ, ꯄ꯭ꯂꯥꯅꯤꯡ꯫ ꯇꯥꯎ꯫ ꯃꯤꯅ ꯍꯦꯛ ꯕꯣꯜ ꯄꯥꯏꯈ꯭ꯔꯕ꯫ ꯑꯩꯈꯣꯏꯒꯤ ꯑꯗꯨꯒ ꯑꯇꯣꯞꯄ ꯄ꯭ꯔꯗꯛꯁꯟꯒ, ꯁꯤꯅ ꯀꯤꯄꯔ꯫ ꯑꯇꯣꯞꯄ ꯄ꯭ꯔꯗꯛꯁꯟꯒ ꯐ꯭ꯔꯦꯟꯂꯤ ꯃꯦꯠꯆ ꯑꯃ꯫ ꯅꯪ ꯀꯦꯃꯦꯔꯥꯗ ꯑꯩ ꯐꯖꯕ, ꯅꯪ ꯀꯦꯃꯦꯔꯥꯗ ꯈꯪꯗ꯭ꯔꯦꯗ꯫ ꯅꯪ ꯐꯖꯕꯩꯅꯦ, ꯅꯪ ꯐꯖꯕꯩ꯫ ꯑꯊꯤꯕ ꯃꯤꯁꯤꯗꯤ ꯀꯦꯃꯦꯔꯥꯗꯁꯨ ꯑꯗꯨꯝ ꯊꯤ ꯂꯩꯔꯗꯕꯅꯦ꯫ ꯆꯨꯝꯃꯦ, ꯆꯨꯝꯃꯦ꯫ ꯑꯩꯈꯣꯏ ꯃꯅꯨꯡ ꯆꯪꯉꯦ, ꯐꯝꯃꯦ꯫ ꯃꯌꯥꯝ ꯂꯣꯏꯅꯃꯛ ꯄ꯭ꯔꯤꯄꯦꯔꯦꯁꯟ ꯇꯧꯅꯔꯤ꯫ ꯑꯩꯈꯣꯏ ꯁꯤꯗ ꯂꯣꯏꯅꯃꯛ ꯂꯥꯛꯑꯣ, ꯗ꯭ꯔꯦꯁ ꯍꯣꯡꯉꯁꯤ꯫ ꯑꯩꯈꯣꯏꯒꯤ ꯀ꯭ꯔꯥꯎꯟ ꯂꯩꯔꯦ꯫ ꯁꯝ ꯁꯦꯝꯅꯕꯨ ꯁꯦꯝꯅꯕ ꯍꯣ, ꯀꯦꯃꯦꯔꯥ ꯁꯦꯠꯑꯞ ꯇꯧꯕꯨ ꯇꯧꯕ ꯍꯣ, ꯈꯣꯡꯎꯞꯇꯣ ꯇꯧꯕꯕꯨ ꯇꯧꯕ ꯍꯣ, ꯃꯌꯥꯝ ꯇꯧꯅꯔꯤ꯫ ꯊꯣꯏꯁꯦ ꯈꯣꯡꯎꯞ ꯇꯣꯡꯉꯦ꯫ ꯊꯣꯏ꯫ ꯑꯩ ꯍꯩꯇ꯭ꯔꯦ ꯇꯣꯡꯕ꯫ ꯑꯩꯗꯣ ꯈꯣꯡꯎꯞꯁꯦ ꯏꯅꯥꯎꯄꯥꯗꯩ ꯋꯥꯏꯕꯅꯦꯕ꯫ ꯆꯥꯗ꯭ꯔꯤꯔꯣ? ꯅꯠꯇꯦ, ꯆꯥꯗꯕ꯫ ꯑꯩꯉꯣꯟꯗ ꯆꯞ ꯆꯥꯏ, ꯑꯉꯥꯡ ꯃꯆꯥꯒꯤ ꯈꯣꯡꯎꯞꯅꯦ꯫ ꯑꯗꯣ ꯑꯩ ꯍꯩꯁꯨ ꯀꯩꯝ ꯍꯩꯇꯦ, ꯕ꯭ꯂꯥꯏꯟꯗꯅꯤ ꯁꯥꯟꯅꯗꯣꯏꯁꯦ꯫ ꯈꯣꯡꯎꯞ ꯑꯩꯈꯣꯏ ꯗꯥ ꯖꯦꯝꯁꯟꯅ ꯄꯤꯔꯦ꯫ ꯃꯥꯏ ꯈꯣꯡꯎꯞ ꯂꯧꯕ ꯆꯠꯂꯤ꯫ ꯍꯥꯏ꯫ ꯑꯩ ꯈꯣꯡꯎꯞ ꯃꯔꯤ ꯄꯤꯕ ꯀꯥꯏ꯫ ꯍꯥꯏ꯫ ꯁꯤꯗ ꯑꯩꯈꯣꯏ ꯃꯑꯣꯡ ꯌꯥꯝ ꯃꯥꯟꯗ꯭ꯔꯦ꯫ ꯑꯇꯣꯞꯄ ꯇꯤꯝ ꯂꯥꯛꯇ꯭ꯔꯤ꯫ ꯀꯩꯗꯧꯗꯣꯏꯅꯣ? ꯑꯣ, ꯍꯣꯏ꯫ ꯑꯦꯛꯇꯤꯡ ꯑꯃ ꯍꯦꯛꯇ꯫ ꯑꯩ ꯄꯣꯁꯇ꯫ ꯍꯦꯟꯊꯣꯏꯒꯤ ꯕ꯭ꯂꯣꯛ ꯅꯝꯃꯤ꯫ ꯍꯣꯏ, ꯌꯥꯔꯦ꯫ ꯑꯁꯤꯃ ꯄꯥꯕꯨꯡꯅꯤꯀꯣ꯫ ꯃꯥ ꯏꯟꯇ꯭ꯔꯣ ꯚꯤꯗꯤꯑꯣ ꯅꯝꯃꯤ꯫ ꯉꯥꯏꯈꯣ, ꯉꯥꯏꯈꯣ, ꯅꯪꯗꯣ ꯁꯣꯏꯗꯔꯦ ꯑꯝꯇ ꯍꯥꯏ, ꯉꯁꯥꯏ ꯇꯧꯕ ꯃꯑꯣꯡꯗꯣ꯫ ꯉꯁꯥꯏ ꯂꯦꯞꯄꯒ ꯇꯧꯍꯟꯕꯤꯗꯣ꯫ ꯑꯗꯨꯋꯥꯏꯗ ꯑꯗꯨꯝ ꯂꯦꯞꯄꯣ, ꯑꯗꯨꯗꯨꯒ ꯅꯪꯗꯣ, ꯍꯣꯏ, ꯃꯥꯁꯦ ꯂꯥꯛꯅꯤꯡꯉꯤ ꯃꯥꯜꯂꯦ꯫ ꯑꯗꯣ ꯑꯇꯩ ꯂꯥꯛꯇ꯭ꯔꯕꯅꯤꯅ ꯅꯨꯡꯉꯥꯏꯔꯔꯣꯏ꯫ ꯑꯗꯨꯋꯥꯏꯗꯨꯗ ꯄꯣꯁ ꯑꯗꯨꯝ ꯇꯧꯔꯛꯑꯣ꯫ ꯄꯣꯁ ꯑꯃ ꯇꯧꯔꯛꯑꯣ, ꯑꯩ ꯂꯦꯞꯄꯝꯕꯗꯒꯤ, ꯍꯣꯏ, ꯅꯪ ꯇꯛ ꯂꯩꯊꯣꯔꯛꯑꯒ, ꯍꯥꯏ ꯇꯧꯒꯦꯔꯥ, ꯑꯃ ꯇꯧꯒꯦꯔꯥ, ꯀꯩꯗꯧꯒꯦ, ꯁꯝꯊꯤꯡ꯫ ꯁꯦ, ꯔꯦꯗꯤ? ꯑꯦꯟ ꯌꯥꯔꯦ꯫ ꯑꯣꯀꯦ, ꯑꯣꯀꯦ, ꯌꯥꯔꯦ, ꯌꯥꯔꯦ꯫ ꯐꯨꯠꯕꯣꯜ ꯁꯥꯟꯅꯔꯝꯗꯥꯏ ꯐꯣꯇꯣ ꯁꯨꯠ ꯀꯟꯅ ꯇꯧꯔꯤ꯫ ꯁꯨꯃꯥꯏꯅ ꯁꯥꯏꯠ ꯁꯥꯏꯠ ꯅꯝꯒꯗꯕ꯫ ꯍꯥ? ꯑꯣꯜꯂꯣ꯫ ꯋꯥꯎ꯫ ꯇ꯭ꯔꯥꯏ ꯑꯗꯨꯝ ꯇꯧꯔꯤ ꯍꯧꯖꯤꯛꯁꯦ꯫ ꯑꯩꯈꯣꯏ ꯀꯤꯞꯄꯔꯒꯤ ꯄꯥꯎꯗꯝꯗ ꯍꯥꯏꯕꯤꯌꯨꯗꯅ꯫ ꯆꯍꯤ 7, ꯆꯍꯤ 8 ꯀꯤꯞꯄꯔ ꯐꯥꯔꯨꯔꯕ ꯃꯇꯨꯡꯗ ꯉꯁꯤ ꯐꯥꯕꯅꯤ꯫ ꯁꯦꯞꯇꯤ ꯂꯣꯏ ꯉꯝꯃꯦꯕꯀꯣ, ꯅꯞꯄ ꯉꯝꯗ꯭ꯔꯦ꯫ ꯁꯦ, ꯍꯦꯟꯊꯣꯏ ꯑꯝꯇ ꯀꯥꯎꯂꯨꯁꯦ꯫ ꯅꯝꯃꯤ, ꯅꯝꯃꯤ꯫ ꯀꯟꯅ, ꯀꯟꯅ, ꯀꯟꯅ꯫ ꯀꯟꯅ ꯀꯥꯎꯀꯣ꯫ ꯀꯩꯅꯣꯗꯣ, ꯍꯦꯟꯊꯣꯏꯒꯤ ꯐꯣꯟꯅꯦꯕꯀꯣ꯫ ꯍꯦꯟꯊꯣꯏꯗ ꯑꯩ ꯀꯩꯅꯣ ꯊꯥꯡꯒꯠꯍꯜꯂꯒꯦ꯫ ꯂꯤꯡꯉꯣ, ꯂꯤꯡꯉꯣ, ꯂꯤꯡꯉꯣ꯫ Ready, one, two, three, go! ꯃꯌꯥꯏꯗ ꯑꯃꯨꯛ ꯀꯥꯎꯗꯦ꯫ ꯑꯗꯨꯏꯗꯣ ꯈꯪꯉꯕ꯭ꯔꯥ? ꯍꯣꯔꯦꯟꯅꯦ, ꯀꯠ ꯇꯧꯔꯒꯅꯦ, ꯁꯤꯗ ꯉꯥꯏꯍꯥꯛꯇꯪ ꯄꯣꯁ ꯄꯣꯁ ꯊꯝꯃ ꯅꯝꯃꯣ꯫ ꯅꯝꯃꯣ, ꯅꯝꯃꯣ꯫ ꯌꯦꯁ꯫ ꯌꯦꯁ꯫ ꯅꯪꯅ ꯀꯩꯅꯣꯝꯃ ꯁꯣꯏꯔꯦ꯫ ꯕꯣꯜ ꯄꯥꯏꯌꯨ, ꯕꯣꯜ ꯄꯥꯏꯌꯨ, ꯕꯣꯜ ꯑꯃꯗꯤ꯫ ꯁꯤ ꯑꯩꯒꯤꯅꯤ꯫ ꯒꯥꯏꯇ꯭ꯔꯤꯅ ꯄꯣꯁ ꯇꯥ ꯇꯥꯔꯦ꯫ ꯃꯥ ꯉꯁꯥꯏ ꯆꯠꯄꯗ ꯍꯥꯏꯖꯩ, ꯑꯩꯗꯤ ꯍꯣꯔꯦꯟ ꯀꯣꯟꯅ ꯃꯤ ꯋꯥꯔꯀꯥꯟꯗ ꯇꯧꯔꯛꯀꯦ꯫ ꯔꯦꯗꯤ? ꯑꯩꯉꯣꯟꯗ ꯀꯩꯅꯣ ꯍꯥꯏꯔꯛꯇꯦ ꯅꯪ ꯇꯧꯗꯣꯏꯁꯦ꯫ ꯆꯦꯟꯖꯜꯂ ꯆꯣꯡꯖꯜꯂꯒ ꯍꯔꯥꯎꯗꯣꯏꯕ ꯑꯁꯥꯏ ꯃꯅꯤꯡꯗ ꯄꯨꯂꯞ꯫ ꯀꯨꯏꯅ ꯑꯗꯨꯝ ꯅꯣꯛꯊꯣꯛ ꯂꯣꯏꯁꯟꯗꯕꯤ꯫ ꯌꯥꯔꯦ꯫ ꯀꯤꯄꯔ ꯑꯃ, ꯑꯗꯨꯒ ꯄ꯭ꯂꯦꯌꯔ ꯃꯔꯤ꯫ ꯀꯤꯄꯔ ꯑꯃ꯫ ꯋꯥꯟ, ꯇꯨ꯫ ꯍꯥꯗꯣ, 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 ꯌꯦꯡꯒꯦ, ꯍꯥꯗꯣ꯫ ꯖꯦꯝꯅꯤꯝ! ꯖꯦꯝꯅꯤꯝ! ꯊꯥꯗꯔꯣ꯫ ꯎꯗ꯭ꯔꯦ, ꯎꯗ꯭ꯔꯦ꯫ ꯀꯣꯟꯅ ꯉꯥꯏꯔꯒꯦ꯫ ꯁꯤꯇ ꯉꯥꯡꯉꯨꯀꯣ, ꯅꯣꯛꯇꯕꯤꯗ꯫ ꯌꯥꯝ ꯁꯦꯔꯤꯌꯁ ꯃꯣꯠꯇ꯫ ꯅꯪ ꯚꯤꯗꯤꯑꯣ ꯅꯝꯃꯤꯕꯅꯤꯀꯣ꯫ ꯑꯗꯨꯒ ꯀꯤꯄꯔꯗꯨꯒꯤ ꯃꯃꯥꯡꯗꯨꯗ ꯑꯃꯨꯛ ꯅꯣꯏ ꯑꯅꯤ ꯅꯥꯀꯟ ꯅꯥꯀꯟ ꯂꯦꯞꯄ ꯂꯩꯒꯗꯕ, ꯑꯗꯨꯒ ꯃꯌꯥꯏꯗ ꯃꯤ ꯈꯔ ꯀꯣꯝꯖꯔ ꯂꯩꯒꯗꯕ, ꯈꯔ ꯑꯔꯦꯝꯕ ꯈꯔ Two, three. ꯍꯧꯖꯤꯛ ꯋꯥꯗꯣ ꯍꯥꯏꯔꯣ꯫ ꯍꯧꯖꯤꯛ ꯋꯥꯗꯣ ꯍꯥꯏꯔꯣ꯫ ꯆꯤꯛꯂꯥ ꯐꯤꯂꯝ ꯄ꯭ꯔꯗꯛꯁꯟꯅ ꯉꯁꯤꯗꯤ ꯈꯔ ꯇꯧꯔꯗꯝꯅꯤ, ꯅꯩꯔꯗꯝꯅꯤ, ꯌꯥꯏꯐꯔꯗꯝꯅꯤ꯫ ꯌꯨꯇꯨꯕꯔ ꯃꯁꯥ ꯑꯥꯗ ꯂꯩ꯫ ꯍꯦꯟꯊꯣꯏꯒꯤ ꯌꯨꯇꯨꯕꯔ ꯆꯦꯅꯦꯜꯗꯣ, ꯍꯦꯟꯊꯣꯏꯒꯤ ꯆꯦꯅꯦꯜ ꯑꯕꯦꯕꯣꯗꯥ ꯁꯕꯁꯀ꯭ꯔꯥꯏꯕ ꯇꯧꯁꯟꯕꯤꯔꯝꯃꯣ ꯃꯌꯥꯝ꯫ ꯌꯨꯇꯨꯕꯔꯅ ꯃꯃꯥꯡ ꯐꯝ ꯂꯩꯔꯦ꯫ ꯌꯨꯇꯨꯕꯔ ꯃꯃꯥꯡꯁꯨ ꯂꯩꯔꯦ꯫ ꯃꯌꯥꯝ ꯏꯀꯣꯟ ꯀꯣꯟꯅ ꯈꯨꯔꯨꯝꯖꯔꯤ ꯀꯥꯏ ꯍꯥꯏꯖꯤꯜꯂꯣ꯫ ꯃꯌꯥꯝꯕꯨ ꯁꯨꯃꯥꯏꯅ ꯍꯥꯏꯕꯤꯕꯒꯤꯗꯃꯛꯇ ꯑꯩ ꯍꯥꯏꯅꯤꯡꯉꯥꯏ ꯂꯩꯇꯅ ꯊꯥꯒꯠꯆꯔꯤ ꯃꯌꯥꯝꯕꯨ꯫ ꯍꯦꯄꯤ ꯗꯦꯟꯗꯨꯅ ꯗꯨꯀꯥꯟꯗ꯫ ꯑꯩꯈꯣꯏ ꯍꯧꯖꯤꯛ ꯑꯩꯈꯣꯏꯗꯤ ꯁꯥꯟꯅꯕ ꯍꯩꯇꯕꯅꯤꯅ ꯉꯥꯏꯍꯥꯛꯇꯪꯒꯤ ꯁ꯭ꯇꯦꯟ ꯕꯥꯏ ꯑꯣꯏꯅ ꯂꯩꯖꯒꯦꯅ ꯐꯝꯖꯔꯤ꯫ ꯃꯣꯏꯗꯤ ꯅꯨꯄꯥ ꯍꯧꯗ꯭ꯔꯤ꯫ ꯆꯦ ꯄꯣꯔꯁꯤꯌꯥꯒ, ꯆꯦ ꯄꯣꯔꯁꯤꯌꯥꯗꯣ ꯌꯥꯝꯅ ꯊꯋꯥꯏ ꯌꯥꯎꯕ ꯑꯣꯏꯅ ꯏꯟꯁꯇ꯭ꯔꯛ ꯇꯧꯕꯒ ꯇꯥꯔꯤ ꯀꯟꯅ꯫ ꯍꯦꯟꯊꯣꯏ꯫ ꯍꯥ? ꯑꯩ ꯍꯣꯔꯦꯟ ꯒꯣꯜ ꯀꯌꯥ ꯆꯟꯗꯧ ꯃꯥꯜꯂꯦ? 10꯫ ꯇꯣ꯫ ꯃꯥ, ꯀꯤꯖꯩꯌꯦ꯫ ꯃꯥ, ꯀꯤꯌꯦ ꯁꯤꯗꯤ꯫ ꯍꯣꯏ, ꯃꯥ꯫ ꯍꯦꯟꯕꯣꯟꯗꯤ ꯐꯥꯎ꯫ ꯋꯥ, ꯁꯤꯅ, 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 ꯑꯌꯥ꯫ ꯁꯤꯅ, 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 ꯁꯤꯅ꯫ Hello, hello, hello. ꯑꯁ, ꯁꯤꯅ ꯈꯔ ꯇꯧꯔꯦ꯫ ꯃꯤ ꯄꯥꯏꯔꯣ, ꯃꯤ ꯄꯥꯏꯔꯣ, ꯃꯤ ꯄꯥꯏꯔꯣ, ꯃꯤ ꯄꯥꯏꯔꯣ꯫ ꯃꯤ ꯄꯥꯏꯁꯜꯂꯣ꯫ ꯑꯁ꯫ ꯁꯤꯅ, ꯁꯤꯅ, ꯁꯤꯅ꯫ ꯆꯦꯟꯁꯤꯜꯂꯣ, ꯆꯦꯟꯁꯤꯜꯂꯣ꯫ ꯁꯤꯅ꯫ ꯑꯊꯣꯏꯕꯤ꯫ ꯀꯩꯅꯣ, ꯑꯩ ꯉꯝꯃꯣꯏ ꯍꯥꯏꯕ ꯁꯤꯗꯤ꯫ ꯀꯤꯖꯩꯌꯦ꯫ ꯅꯠꯇꯦ, ꯑꯩꯈꯣꯏꯒꯤ ꯃꯤ ꯃꯈꯩ ꯁꯣꯝꯗ ꯂꯣꯏ ꯂꯩꯌꯦꯕ, ꯁꯣꯝꯗ꯫ ꯍꯣꯏ, ꯁꯤꯗ ꯍꯟꯗꯣꯔꯛꯑꯣ, ꯃꯅꯤꯡ ꯍꯜꯂꯣ꯫ ꯑꯃꯅꯤ ꯁꯤ ꯄꯥꯎ, ꯑꯁꯤ ꯄꯥꯎ꯫ ꯑꯩ, ꯁꯤꯗ, ꯑꯗꯨ ꯃꯤ ꯄꯥꯎ꯫ ꯑꯁꯤ ꯃꯤꯁꯦ ꯄꯥꯎ ꯍꯥꯏꯕ꯫ ꯑꯁꯤ ꯃꯤꯁꯦ ꯄꯥꯎ ꯍꯥꯏꯕ꯫ ꯑꯩ ꯁꯨꯡꯉꯝ ꯉꯝꯃꯣꯏ ꯁꯤꯃꯗꯤ꯫ ꯑꯩ ꯀꯤꯕꯅ ꯂꯣꯏꯔꯦ, ꯎꯕꯗ ꯈꯛꯇꯪ꯫ ꯂꯩꯁꯜꯂꯣ꯫ ꯆꯦ ꯄꯣꯔꯁꯤꯌꯥ, ꯅꯪ ꯉꯝꯒꯗ꯭ꯔꯥ? ꯅꯠꯇꯦ, ꯑꯩꯈꯣꯏ ꯃꯤ ꯃꯈꯩ ꯁꯣꯝꯗ꯫ ꯕꯣꯟꯁꯤ ꯀꯥꯏ ꯇꯧꯔꯤꯒꯦ? ꯍꯥ? ꯕꯣꯟꯁꯤ ꯀꯩ ꯐꯥꯎꯕꯤꯔꯤꯒꯦ ꯃꯑꯣꯡꯁꯦ? ꯑꯩ ꯌꯥꯝ ꯀꯤꯖꯩꯌꯦ꯫ ꯑꯩ ꯌꯥꯝ ꯀꯤꯖꯩ ꯍꯥꯏꯕ꯫ ꯅꯠꯇꯦ, ꯅꯨꯄꯤ ꯃꯈꯩꯁꯦ ꯑꯩꯈꯣꯏ ꯑꯁꯣꯝꯗ ꯂꯣꯏ ꯂꯩꯌꯦꯕ꯫ ꯁꯤꯅ, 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 ꯑꯁ꯫ ꯑꯊꯣꯏꯕꯤ, ꯁꯤꯅ, ꯁꯨꯁꯃꯤꯇꯥ, ꯁꯨꯁꯃꯤꯇꯥ꯫ ꯃꯃꯥꯡꯗ ꯆꯠꯂꯣ꯫ ꯁꯤꯅ, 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 ꯒꯣꯜ, ꯒꯣꯜ꯫ ꯑꯁ꯫ ꯁꯤꯅ, ꯁꯤꯅ, ꯁꯤꯅ꯫ ꯑꯊꯣꯏꯕꯤ! ꯑꯗꯨ ꯌꯥꯗꯦ꯫ ꯑꯁ, ꯄꯨꯔꯥ ꯀꯥꯎꯋꯦ꯫ ꯑꯁꯤ ꯈꯨꯀꯥꯎꯁꯤ ꯀꯤꯄꯔꯗ ꯀꯥꯎꯕ ꯑꯣꯏꯇꯥꯔꯗꯤ ꯐꯖꯅꯤ ꯍꯧꯖꯤꯛꯀꯤ ꯑꯗꯨꯃꯥꯏꯅ꯫ ꯑꯗꯨꯅꯦ ꯍꯥꯏꯁꯦ꯫ ꯍꯩ, ꯁꯤꯅ ꯃꯅꯤꯡꯗ, ꯁꯤꯅ ꯃꯅꯤꯡꯗ꯫ ꯀꯤꯛ, ꯀꯤꯛ, ꯀꯤꯛ ꯇꯧ꯫ ꯀꯤꯛ ꯇꯧ꯫ ꯃꯤ ꯆꯦꯟꯁꯤꯜꯂꯣ, ꯃꯤ ꯆꯦꯟꯁꯤꯜꯂꯣ, ꯀꯩꯅꯣꯅꯦ? ꯑꯊꯣꯏꯕꯤ! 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 ꯋꯥ! ꯃꯅꯤꯡ ꯍꯜꯂꯣ꯫ ꯍꯩ, ꯅꯕꯥꯅꯤ ꯍꯜꯂꯣ ꯍꯥꯏꯕ꯫ ꯑꯩ, ꯑꯁ! ꯍꯣꯏ, ꯑꯩ ꯄꯥꯈꯠꯂꯦ꯫ ꯑꯩ ꯀꯗꯔ ꯇꯧꯔ ꯆꯪꯉꯔꯣꯏ꯫ ꯑꯩ ꯀꯗꯔ ꯇꯧꯔ ꯆꯪꯉꯔꯣꯏ ꯁꯨꯡꯆꯪ꯫ ꯑꯩ ꯀꯗꯔ ꯇꯧꯔ ꯁꯨꯡꯆꯪ ꯆꯪꯉꯔꯣꯏ ꯑꯩ꯫ ꯑꯩ ꯀꯤꯌꯦ꯫ ꯑꯩ ꯁꯦꯃꯥꯏ ꯁꯨꯡ ꯃꯥꯏ ꯄꯨꯟꯁꯤꯒꯤ ꯐꯨꯠꯕꯣꯜꯁꯨ ꯁꯥꯟꯅꯗ꯭ꯔꯤ꯫ ꯑꯩ ꯁꯞꯄꯣꯔꯇꯔꯅꯦ꯫ ꯑꯩ ꯄꯨꯟꯁꯤꯒꯤ ꯁꯨꯡꯆꯪ ꯆꯪꯉꯔꯣꯏ꯫ ꯁꯨꯁꯃꯤꯇꯥ! ꯁꯤꯅꯥ! ꯁꯤꯅꯥ! ꯑꯩꯗꯤ ꯁꯨꯡꯁꯥꯟ ꯁꯥꯟꯅꯗꯅ ꯈꯣꯡ ꯀꯗꯛ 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 ꯅꯤꯛꯑꯦꯕ ꯀꯤꯃꯟꯗꯅ꯫ ꯑꯁ꯫ ꯁꯨꯁꯃꯤꯇꯥ ꯃꯅꯤꯡꯗꯣ, ꯁꯨꯁꯃꯤꯇꯥ ꯃꯅꯤꯡꯗꯣ꯫ ꯕꯣꯜ ꯂꯧꯔꯣ꯫ ꯕꯣꯜ ꯂꯧꯕ ꯆꯪꯉꯣ ꯁꯤꯗ꯫ ꯑꯦ, ꯍꯣꯏ, ꯄꯤꯔꯣ, ꯄꯣꯔꯁꯤꯌꯥꯗ, ꯄꯣꯔꯁꯤꯌꯥꯗ ꯄꯤꯔꯣ꯫ ꯑꯃꯨꯛ ꯂꯥꯎ꯫ ꯕꯣꯜꯗ ꯂꯧꯅꯧ ꯍꯥꯏꯕ꯫ ꯑꯩ ꯆꯪꯍꯟꯗꯣꯏꯅꯦ꯫ ꯑꯩ ꯀꯣꯛꯀ ꯆꯥꯛꯑꯦ꯫ ꯑꯩ ꯀꯣꯛꯀ ꯆꯥꯛꯑꯦ, ꯍꯣꯏ ꯃꯥ, ꯀꯩꯅꯣ ꯇꯣꯡꯅꯩ ꯃꯌꯥꯝꯁꯤꯕꯣ? ꯅꯪꯗꯣ ꯀꯌꯥꯔꯛꯅꯣ ꯌꯦꯡꯉꯨꯅꯦ ꯂꯣꯡꯉꯤꯗꯨꯁꯨ꯫ ꯃꯤ ꯆꯦꯟꯊꯔꯛꯇ ꯇꯥꯔꯗꯤ ꯇꯞꯅ ꯐꯥꯊꯔꯒ ꯌꯦꯡꯉ ꯀꯥꯎꯕ ꯑꯃꯨꯛ꯫ ꯑꯊꯣꯏ! ꯑꯥꯏ! ꯑꯥꯏ! ꯌꯦꯁ! ꯄꯥꯌꯦꯜ! ꯄꯥꯌꯦꯜ! ꯆꯦ ꯁꯣꯅꯥ! ꯁꯤꯅꯥ, ꯁꯤꯅꯥ, ꯁꯤꯅꯥ! ꯑꯊꯣꯏꯕꯤ, ꯕꯣꯜ ꯂꯧꯅꯕ ꯆꯪꯁꯤꯜꯂꯣ꯫ ꯑꯊꯣꯏꯕꯤꯗ, ꯑꯊꯣꯏꯕꯤꯗ, ꯑꯊꯣꯏꯕꯤꯗ꯫ ꯑꯊꯣꯏꯕꯤꯗ, ꯑꯊꯣꯏꯕꯤꯗ꯫ ꯍꯧꯔꯣ, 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 ꯍꯧꯔꯣ꯫ ꯍꯩꯇꯕꯩꯅꯤ, ꯍꯩꯇꯕꯩꯅꯤ꯫ ꯄꯤꯔꯣ, ꯄꯤꯔꯣ꯫ ꯒꯣꯜꯗ ꯀꯧꯁꯜꯂꯣ꯫ ꯒꯣꯜꯗ, ꯒꯣꯜꯗ꯫ ꯆꯦ ꯄꯣꯔꯁꯤꯌꯥꯗ ꯄꯤꯌꯣ꯫ ꯆꯦ ꯄꯣꯔꯁꯤꯌꯥꯗ ꯄꯤꯌꯣ, ꯆꯦ ꯄꯣꯔꯁꯤꯌꯥꯗ ꯄꯤꯌꯣ꯫ ꯑꯁ! ꯄꯥꯌꯦꯁ! ꯑꯁ, ꯇꯜꯂꯦꯗ, ꯌꯥꯝ ꯂꯨꯏꯗ ꯁꯤꯗꯤ꯫ ꯎꯕꯗ ꯑꯩ ꯀꯤꯌꯦ꯫ ꯕꯣꯜ, ꯕꯣꯜ ꯂꯣꯏ ꯇꯤꯟꯅ ꯕꯣꯜ ꯄꯥꯏꯔꯦ꯫ ꯑꯩꯅ ꯍꯥꯏꯗꯣꯛꯑꯣ, ꯃꯊꯛꯇ ꯆꯠꯈꯠꯂꯣ ꯉꯁꯥꯏ꯫ ꯄꯨꯂꯞ ꯃꯅꯤꯡꯗ ꯃꯤ ꯃꯅꯤꯡ ꯃꯅꯤꯡꯗ ꯂꯣꯏ꯫ ꯑꯩ ꯑꯁꯦꯡꯕ ꯌꯥꯝ ꯀꯤ꯫ ꯗꯤꯐꯦꯟ ꯇꯧꯐꯝꯗ ꯑꯅꯝꯕ ꯂꯣꯏ ꯂꯩꯌꯦꯕ꯫ ꯒꯣꯜ ꯆꯟꯕ ꯅꯪ ꯉꯁꯥꯏ ꯀꯃꯥꯏꯅ ꯇꯧꯔꯤꯕ? ꯑꯩꯗꯤꯀꯣ, ꯑꯩ ꯌꯥꯝ ꯆꯥꯛꯏꯗ ꯑꯁꯦꯡꯕ꯫ ꯑꯩꯈꯣꯏ ꯃꯅꯤꯡ ꯑꯩꯗꯤ ꯇꯨꯃꯤꯟꯅꯅꯤꯀꯣ ꯂꯩꯔꯤꯁꯦ, ꯃꯣꯏ ꯃꯌꯥꯝ ꯃꯔꯛꯇꯒꯤ ꯇꯨꯃꯤꯟꯅ ꯑꯗꯨꯝ꯫ ꯌꯥꯔꯦ, ꯍꯧꯖꯤꯛꯇꯤꯅꯦ, ꯀꯩꯝ ꯃꯇꯥꯏ ꯃꯇꯥꯏ ꯌꯥꯎꯗꯦ꯫ ꯆꯦꯜꯂꯣ꯫ ꯁꯤꯅꯥ ꯅꯠꯇ꯭ꯔꯒ ꯁꯨꯁꯃꯤꯇꯥ, ꯅꯣꯏ ꯑꯊꯣꯏꯕꯤ ꯅꯣꯏ ꯑꯍꯨꯝꯗꯣ ꯑꯃꯅ ꯕꯣꯜ ꯄꯥꯏꯗꯅꯦ, ꯒꯣꯜ ꯆꯟꯅꯕ ꯃꯇꯥꯏ ꯃꯇꯥꯏ ꯆꯠ ꯆꯠ ꯍꯥꯏꯗꯣꯛꯑꯣ꯫ ꯑꯍꯥꯡꯕ ꯆꯠꯂꯣ, ꯕꯣꯜ ꯄꯤꯔꯛꯅꯕ꯫ ꯃꯌꯥꯏ ꯆꯦꯜꯂꯤꯅꯦ ꯃꯥ꯫ ꯑꯩ ꯇꯁꯦꯡꯅ ꯑꯩ ꯀꯤꯌꯦ꯫ ꯕꯣꯜ ꯀꯥꯎꯔꯤꯅꯦꯅꯅꯦ, ꯁꯥꯏꯗ ꯃꯄꯥ ꯆꯨꯝꯅ ꯀꯥꯎꯈꯣ꯫ ꯑꯩ ꯀꯗꯔ ꯇꯧꯔꯁꯨ ꯌꯥꯔꯣꯏ꯫ ꯃꯤ ꯏꯁꯧ ꯂꯥꯡꯅ ꯀꯩꯗꯧꯕꯩꯅꯣ? ꯃꯌꯥꯝ ꯏꯁꯧ ꯂꯥꯡꯉꯒ ꯃꯥ ꯚꯤꯗꯤꯑꯣ ꯅꯝꯂꯦ, ꯃꯥ ꯂꯣꯟꯅ꯫ ꯃꯤ ꯏꯁꯧ ꯑꯣꯏꯕ ꯂꯥꯡꯉꯒ꯫ ꯑꯗꯨꯅ ꯍꯥꯏꯗꯣꯛꯑꯣ ꯍꯥꯏꯕ, ꯅꯪ ꯗꯤꯐꯦꯟꯗꯔꯅꯦ, ꯅꯪ ꯃꯊꯛ ꯀꯥꯕ ꯌꯥꯗꯦ꯫ ꯃꯣꯏꯅ ꯕꯣꯜ ꯄꯨꯈꯠꯈꯤꯕꯗꯣ, ꯃꯣꯏ ꯕꯣꯜ ꯄꯨꯈꯠꯈꯤꯕꯗꯣ, ꯑꯗꯨꯅ ꯀꯥꯈꯠꯄ ꯌꯥꯏ꯫ ꯅꯣꯏ ꯃꯈꯥꯗꯩ ꯁꯣꯏ ꯌꯦꯡꯉꯛꯀꯅꯨ꯫ ꯁꯤꯗꯩ ꯀꯥꯎꯕꯅꯅꯦ, ꯒꯣꯜ ꯌꯧꯅꯕ ꯀꯥꯎꯀꯣ꯫ ꯃꯈꯥꯗ ꯀꯨꯝꯊꯔꯛꯀꯅꯨ, ꯅꯣꯏ ꯗꯔꯀꯥꯔ ꯂꯩꯇꯦ꯫ ꯀꯤꯄꯔ ꯅꯪꯒꯤ ꯅꯣꯠꯁꯤꯟꯅ ꯌꯦꯡꯗꯦ꯫ ꯃꯌꯥꯝ ꯕꯣꯜ ꯍꯧꯗꯣꯔꯦ, ꯍꯦꯟꯗꯣꯏ ꯁꯥꯟꯅꯗꯣꯔꯦ꯫ ꯑꯩ ꯉꯥꯏꯍꯥꯛ ꯂꯩꯔ ꯁꯥꯟꯅꯗꯣꯏꯅꯦ꯫ ꯑꯩ ꯁꯥꯟꯅ ꯂꯣꯏꯔꯀꯥꯟꯗ꯫ ꯁꯨꯃꯥꯏꯅ ꯐꯩꯅ ꯅꯝꯕ ꯃꯌꯥꯝ ꯅꯠꯇ꯭ꯔꯣ? ꯑꯗꯨꯃꯥꯏꯅ ꯅꯝꯕꯤꯌꯨ꯫ ꯀꯤꯖꯕꯗ ꯏ! ꯑꯣ, ꯃꯣꯏ ꯇꯤꯝꯁꯦ ꯀꯤꯔꯤꯔꯣ ꯅꯪꯒꯤꯁꯦ? ꯅꯠꯇꯦ, ꯑꯩ ꯄꯨꯟꯁꯤꯒꯤ ꯐꯨꯠꯕꯣꯜ ꯁꯥꯟꯅꯗꯦ꯫ ꯑꯩ ꯍꯧꯖꯤꯛ ꯄꯤ ꯇꯥꯒꯦ ꯇꯧꯔꯤꯅꯦ꯫ ꯄꯦꯔꯦ꯫ ꯗꯥꯗꯤꯒꯤ ꯃꯑꯣꯡꯗꯣ ꯎꯗ꯭ꯔꯣ? ꯑꯩꯈꯣꯏꯒꯤ ꯀꯣꯆ꯫ ꯃꯤ ꯊꯥꯔꯕꯣ? ꯑꯩꯈꯣꯏ ꯀꯣꯆ ꯑꯥ ꯂꯩꯔꯦ꯫ ꯏꯁꯥꯁꯦ ꯃꯇꯨ ꯈ꯭ꯌꯥꯎ ꯆꯨꯡꯕ ꯍꯥꯏꯗꯣꯏꯔꯥ ꯀꯩꯅꯣ ꯈꯪꯗꯦ, ꯑꯃ ꯀꯤꯕꯤꯗꯣ꯫ ꯃꯤ ꯄꯥꯎ! ꯍꯦ! ꯄꯥꯎ! ꯀꯣꯟꯁꯤꯜꯂꯣ, ꯀꯣꯟꯁꯤꯜꯂꯣ, ꯕꯣꯜꯗꯣ ꯀꯣꯟꯁꯤꯜꯂꯣ꯫ ꯗꯥꯁꯤꯂꯤꯁꯦ ꯑꯩ ꯄꯦꯜꯂꯦ꯫ ꯗꯥꯁꯤꯂꯤ ꯅꯣꯏꯅ ꯇꯧꯔꯤꯁꯦ꯫ ꯑꯗꯨꯒꯤ ꯗꯥꯁꯤꯂꯤꯅ ꯅꯩ ꯂꯩꯔꯦ꯫ ꯗꯥꯁꯤꯂꯤꯁꯦ꯫ ꯍꯣꯏ, ꯗꯥꯁꯤꯂꯤꯁꯦ ꯑꯩ ꯑꯝꯇ ꯚꯤꯗꯤꯑꯣ ꯅꯝꯕꯤꯔꯨꯒꯦ꯫ ꯑꯁ! ꯌꯥꯔꯣꯏ! ꯂꯪꯈꯠꯂꯒ ꯑꯗꯨꯝ ꯇꯧ ꯂꯩ꯫ ꯂꯪꯉ ꯀꯥꯎꯋꯣ! ꯂꯪꯉꯒꯥꯎ! ꯑꯁ! ꯐꯖꯩꯍꯦ ꯍꯧꯖꯤꯛꯀꯤꯗꯨꯗꯤ꯫ ꯅꯣꯏ ꯆꯠꯅꯩ ꯇꯧꯕꯤꯗ ꯉꯥꯏꯔꯦ꯫ ꯑꯁ, ꯑꯩ ꯄ꯭ꯔꯣꯛ ꯄ꯭ꯔꯣꯛ ꯆꯥꯛꯑꯦ ꯍꯧꯖꯤꯛꯀꯤ ꯆꯪꯉꯤꯗꯨꯗꯤ꯫ ꯐꯖꯩ, ꯁꯦꯞ! ꯐꯖꯩ, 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 ꯌꯥꯏ, ꯌꯥꯏ꯫ ꯀꯩꯁꯨ ꯈꯜꯂꯨꯅꯦ꯫ ꯈꯤꯜꯂꯒ, ꯈꯤꯜꯂꯒ, ꯈꯤꯜꯂꯒ꯫ ꯁꯤꯅꯥ! ꯊꯣꯛꯂꯛꯑꯣ꯫ ꯍꯦꯟꯊꯣꯏ ꯆꯪꯉꯣ꯫ ꯕꯣꯜꯗꯣ꯫ ꯆꯦꯟꯁꯜꯂꯣ! ꯆꯦꯟꯁꯜꯂꯣ! ꯍꯦꯟꯊꯣꯏ! ꯍꯦꯟꯊꯣꯏ! ꯁꯣꯝꯗꯅꯦ ꯆꯟꯗꯣꯏꯁꯦ! ꯍꯦꯟꯊꯣꯏ! ꯍꯦꯟꯊꯣꯏ! ꯁꯣꯝꯗꯅꯦ ꯆꯟꯗꯣꯏꯁꯦ! ꯍꯦꯟꯊꯣꯏ ꯒꯣꯜ ꯁꯣꯝꯗ꯫ ꯌꯥꯔꯦ꯫ ꯌꯥꯝ ꯍꯩ ꯆꯦꯟꯈꯤꯕ ꯑꯃ꯫ ꯐꯥꯎ, ꯐꯥꯎ, ꯐꯥꯎ꯫ ꯑꯊꯣꯏꯕꯤ, ꯒꯣꯜꯗ, ꯒꯣꯜꯗ꯫ ꯑꯊꯣꯏꯕꯤ, ꯒꯣꯜꯗ꯫ ꯍꯥꯏꯠ! ꯃꯅꯤꯡꯗ ꯄꯨꯊꯔꯗꯨꯅꯦ ꯒꯣꯜꯗꯣ꯫ ꯁꯤꯅꯥꯗ ꯄꯤꯌꯣ꯫ ꯁꯤꯅꯥ, ꯁꯤꯅꯥ, ꯁꯤꯅꯥ! ꯆꯠꯂꯣ, ꯁꯤꯅꯥ! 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 ꯁꯨꯁꯃꯤꯇꯥ! ꯈꯣꯏꯗꯧ ꯌꯥꯝ ꯁꯥꯎꯅꯤꯡꯉꯦ꯫ ꯌꯥꯏ, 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 ꯐꯥꯎ! ꯒꯣꯜꯗ, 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 ꯒꯣꯜꯗ! ꯌꯦꯁ, ꯑꯊꯣꯏꯕꯤ, ꯌꯦꯁ! ꯑꯊꯣꯏꯕꯤ, ꯌꯦꯁ! ꯁꯤꯅꯥ, ꯌꯥ! ꯗꯪ! ꯁꯨꯁꯃꯤꯇꯥ! ꯍꯦ, ꯆꯦꯜꯂꯣ, ꯁꯨꯁꯃꯤꯇꯥ, ꯆꯦꯜꯂꯣ! ꯁꯨꯁꯃꯤꯇꯥ! ꯁꯨꯁꯃꯤꯇꯥ! ꯅꯪ ꯀꯥꯎꯕ ꯌꯥꯔꯣꯏꯕ, ꯍꯩꯇꯦꯕ꯫ ꯍꯩꯇꯦꯕ꯫ ꯑꯩ ꯁꯦꯀꯦꯟ ꯍꯥꯐ ꯊꯣꯛꯂꯛꯑꯒꯦ꯫ ꯏꯕꯥꯅꯤ ꯁꯥꯟꯅꯔꯁꯦ, ꯑꯩ ꯁꯦꯀꯦꯟ ꯍꯥꯐ ꯊꯣꯛꯂꯛꯑꯒꯦ꯫ ꯃꯩ ꯇꯥꯔꯦ꯫ ꯑꯁꯣꯝꯗ ꯃꯩ ꯇꯥꯔꯦ꯫ ꯑꯁ! ꯂꯪꯉꯣ, ꯂꯪꯉꯣ, ꯂꯪꯉꯣ! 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 ꯚꯥꯏ, ꯊꯥꯕꯜꯁꯦ ꯃꯤꯅ ꯀꯥꯎꯒꯅꯤ, ꯂꯪꯉꯣ! ꯃꯁꯤ ꯕꯣꯜ ꯁꯥꯟꯅꯕ ꯃꯤꯅꯦ, ꯑꯩ ꯈꯪꯉꯦ ꯁꯤ꯫ ꯕꯣꯜ ꯁꯥꯟꯅꯗꯕ ꯃꯤ ꯁ꯭ꯋꯥꯏꯗ ꯃꯣꯏ ꯕꯣꯜ ꯁꯥꯟꯅꯕ ꯅꯨꯄꯤ ꯌꯥꯎꯋꯦ, ꯌꯥꯗꯦ ꯃꯣꯏꯁꯦ꯫ ꯃꯥꯅꯦ, ꯑꯩꯅꯦ, ꯅꯪꯅꯦ꯫ ꯅꯪ ꯇꯥꯅ ꯁꯥꯟꯅ ꯉꯝꯒꯗ꯭ꯔꯥ ꯑꯍꯥꯟꯕꯗ? ꯑꯍꯥꯟꯕꯗ? ꯑꯩꯈꯣꯏ ꯊꯣꯛ ꯌꯥꯒꯗ꯭ꯔꯕ? ꯊꯣꯛꯑꯁꯤꯀꯣ? ꯅꯪꯅꯦ꯫ ꯌꯥꯔꯦ꯫ ꯃꯥꯅꯦ, ꯅꯔꯦꯁꯅꯦ꯫ Heading, heading, heading. ꯆꯦꯟꯈꯠꯂꯣ꯫ ꯁꯨꯁꯃꯤꯇꯥ! ꯁꯨꯁꯃꯤꯇꯥ! ꯑꯊꯣꯏꯕꯤ! ꯑꯁ! ꯍꯦꯟꯊꯣꯏ! ꯍꯦꯟꯊꯣꯏ, ꯒꯣꯜ! ꯁꯤꯗ ꯒꯣꯜ! ꯒꯣꯜ! ꯑꯁ! ꯌꯥꯏ, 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 try, try, good try, good try. Keeper, keeper ꯂꯩꯈꯠꯂꯣ! ꯁꯨꯁꯃꯤꯇꯥ ꯕꯣꯜ ꯄꯥꯏ! ꯍꯦꯟꯊꯣꯏ! ꯑꯥꯏ! ꯅꯪ ꯇꯣꯡꯁꯤꯜꯂꯛꯑꯣ꯫ ꯇꯣꯡꯁꯤꯜꯂꯛꯑꯗꯝ꯫ ꯃꯣꯏ ꯅꯨꯄꯤꯒꯤꯁꯤ ꯕꯣꯜ ꯁꯥꯟꯅꯕ ꯌꯥꯎꯋꯤꯗ꯫ ꯑꯁꯤ ꯕꯣꯜ ꯁꯥꯟꯅꯕ ꯀꯥꯎꯔꯛꯏꯁꯦ, ꯑꯗꯨꯒ ꯀꯥꯎꯗꯦ ꯍꯥꯏꯕ꯫ ꯑꯁꯤ ꯕꯣꯜ ꯁꯥꯟꯅꯩꯕ꯫ ꯁꯤ ꯃꯤꯒꯤ ꯇꯤꯝꯒꯤ ꯑꯗꯨꯝ ꯋꯥꯏ꯫ ꯁꯤꯅꯥ! ꯍꯦꯟꯊꯣꯏ! ꯕꯣꯜꯅ ꯁꯥꯟꯅꯒꯗꯕꯗꯤ ꯅꯣꯏꯅꯤꯅ ꯁꯥꯟꯅꯩꯁꯤꯒ꯫ ꯃꯤꯅꯤꯠ ꯇꯥꯔꯕ ꯌꯦꯡꯉꯣ꯫ ꯃꯤꯅꯤꯠ ꯇꯥꯗ꯭ꯔꯤ, ꯃꯤꯅꯤꯠ 3 ꯋꯥꯠꯂꯤ꯫ ꯁꯨꯁꯃꯤꯇꯥ, ꯍꯦꯟꯊꯣꯏ꯫ ꯅꯪ ꯁꯤ ꯂꯥꯛꯑꯣ ꯌꯥꯔꯦ꯫ ꯅꯪ ꯂꯥꯛꯑꯣꯕ꯫ ꯀꯥꯈꯠꯂꯣ꯫ ꯑꯦ, ꯁꯨꯁꯃꯤꯇꯥ, ꯁꯤꯗ꯫ ꯍꯦꯟꯊꯣꯏ꯫ ꯁ꯭ꯋꯥꯏ ꯃꯅꯤꯡꯗ ꯑꯗꯨꯗ ꯂꯩꯌꯣ꯫ ꯑꯃ ꯍꯜꯂꯣ, ꯑꯃ ꯍꯜꯂꯣ꯫ ꯒꯣꯂꯤꯗ ꯀꯥꯎꯁꯜꯂꯣ, ꯒꯣꯂꯤꯗ꯫ ꯍꯦꯟꯊꯣꯏ, ꯀꯥꯎꯁꯜꯂꯣ, ꯀꯥꯎꯁꯜꯂꯣ꯫ ꯁꯤꯗ, ꯁꯨꯁꯃꯤꯇꯥ꯫ ꯍꯦꯟꯊꯣꯏ ꯒꯣꯂꯤꯗ, ꯒꯣꯂꯤꯗ ꯀꯟꯅ ꯀꯥꯎꯁꯜꯂꯣ꯫ Last out, last out, last out. Last out, last out, last out. Last outꯅꯤꯀꯣ꯫ Last outꯅꯤ, ꯅꯣꯏ ꯑꯃ ꯆꯜꯍꯧꯗ꯭ꯔꯗꯤ ꯄꯣꯗꯣꯔꯝꯅꯤꯀꯣ꯫ ꯂꯥꯁ ꯑꯥꯎꯠꯅꯤꯀꯣ꯫ ꯁꯤꯗ ꯆꯦꯜꯂꯒ ꯕꯣꯜꯗꯣ ꯐꯥꯔꯤꯅꯦ꯫ ꯌꯥꯔꯦ, ꯌꯥꯔꯦ, ꯌꯥꯔꯦ꯫ ꯕꯣꯟ ꯄꯣꯕꯁꯦ ꯀꯩ ꯈꯜꯂꯦ? ꯑꯝꯇ ꯍꯥꯏꯔꯣ꯫ ꯑꯩ ꯀꯣꯛ ꯉꯥꯎꯈꯠꯂꯦ꯫ ꯑꯩ ꯒꯥꯔꯗ ꯋꯥꯏꯈꯤꯕꯗꯣ ꯀꯅꯥꯅꯣ? ꯕꯣꯟ ꯄꯣꯕꯁꯦ ꯀꯩ ꯈꯜꯂꯦ? ꯒꯥꯔꯗ ꯑꯝꯇ ꯋꯥꯏꯒꯦ꯫ ꯕꯣꯟ ꯄꯣꯕꯁꯦ ꯀꯩ ꯈꯟꯒꯦꯕ? ꯒꯥꯔꯗ ꯑꯝꯇ ꯋꯥꯏꯒꯦ, ꯑꯣꯏꯅꯥꯒꯤ ꯋꯥꯏꯒꯦ, ꯑꯣꯏꯅꯥꯒꯤ꯫ ꯒꯥꯔꯗ ꯋꯥꯏꯒꯦ꯫ ꯁꯦꯝ ꯌꯦꯡꯉꯣꯁꯦ꯫ ꯁꯦꯝ ꯌꯦꯡꯉꯣ, ꯈꯣꯟꯒ ꯌꯥꯗ꯭ꯔꯦ ꯅꯣꯏ ꯂꯥꯎꯕꯗ꯫ ꯌꯦꯡꯉꯣ ꯍꯥꯏꯕꯅꯤꯅꯦ꯫ ꯁꯤꯔꯤꯃꯦ, ꯁꯤꯔꯤꯃꯦ, ꯂꯣꯏ ꯁꯤꯔꯤꯃꯦ꯫ ꯍꯪꯉꯣꯏ ꯈꯣꯟꯖꯦꯜ ꯃꯥꯟꯈ꯭ꯔꯦ ꯍꯧꯖꯤꯛ꯫ ꯕꯣꯟ ꯄꯣꯕꯁꯦ ꯀꯩ ꯈꯜꯂꯦ? ꯍꯪꯉꯣꯏ ꯈꯣꯟꯖꯦꯜ ꯃꯥꯟꯈ꯭ꯔꯦ꯫ ꯑꯗꯨꯅ ꯑꯩ ꯀꯥꯎ ꯉꯝꯗ꯭ꯔꯦ ꯍꯥꯏꯕ꯫ ꯃꯨꯞꯇꯤ ꯑꯃꯨꯛ ꯌꯥꯎꯅꯔꯛꯑꯝꯃꯣꯏꯅꯦ꯫ ꯅꯪꯗꯤ ꯕꯣꯟ ꯄꯣꯕꯁꯦ ꯀꯩ ꯈꯜꯂꯦ? ꯈꯪꯗꯦꯗ, ꯀꯞꯅꯤꯡꯉꯦ ꯌꯥꯝ꯫ ꯑꯩꯗꯤ ꯉꯁꯥꯏ ꯅꯪ ꯂꯣꯡꯅ ꯇꯥꯈꯤꯕꯗꯨꯗꯤ ꯀꯩ ꯈꯜꯂꯦ? ꯈꯪꯗꯦꯕ, ꯑꯩꯁꯦ ꯁꯥꯟꯅ ꯐꯪꯕ ꯍꯔꯥꯎꯋꯦ, ꯑꯍꯥꯟꯕ ꯁꯥꯟꯅꯕ꯫ ꯍꯥꯏꯗꯤ ꯆꯦꯜꯂꯦꯕꯀꯣ꯫ ꯍꯥꯏꯗꯤ ꯈꯪꯗꯦ, ꯉꯝꯒꯗ꯭ꯔꯥ ꯉꯝꯃꯣꯏꯗ꯭ꯔꯥ ꯀꯥꯏꯅ ꯊꯃꯣꯏ꯫ ꯆꯦꯛꯂꯥ ꯐꯤꯂꯝ ꯄ꯭ꯔꯗꯛꯁꯟꯒꯤ ꯕꯣꯟꯗ ꯄꯣꯈ꯭ꯔꯕ ꯅꯨꯄꯤꯈꯩ ꯁꯤꯗ ꯂꯣꯏꯅ ꯐꯝꯃꯒ ꯂꯩꯔꯦ꯫ ꯐꯥꯒꯤ ꯇꯧꯅꯦ ꯁꯦ, ꯕꯣꯏꯁ꯫ ꯄꯨꯟꯁꯤꯒꯤ ꯑꯍꯥꯟꯕ ꯁꯥꯟꯅꯕ꯫ ꯑꯩꯈꯣꯏ ꯁꯥꯟꯅꯕꯗ꯫ ꯑꯩꯈꯣꯏ ꯅꯨꯄꯤꯅ ꯄꯣꯔꯁꯨ ꯅꯨꯄꯥꯅꯗꯤ ꯀꯥꯍꯟꯅꯤꯡꯉꯤ꯫ ꯅꯨꯄꯥꯒꯤ ꯑꯃꯨꯛ ꯁꯥꯟꯅꯈ꯭ꯔꯦ ꯍꯧꯖꯤꯛ꯫ ꯗꯥꯅꯦꯇꯥ! ꯑꯣ! ꯑꯣ! ꯑꯣꯏꯃꯥ, ꯑꯣꯏꯃꯥ, ꯀꯤ꯫ ꯅꯠꯇꯦ, ꯌꯥꯔꯦ, ꯑꯗꯨ ꯇꯣꯡꯕ ꯅꯨꯡꯉꯥꯏꯒꯗ꯭ꯔꯣ? ꯗꯥꯎꯁꯤꯗꯤ ꯉꯁꯤ ꯑꯩ ꯏꯌꯥꯝꯕ ꯉꯥꯡꯈ꯭ꯔꯕꯅꯦ, ꯉꯁꯤ ꯏꯅꯥꯎꯄꯥ ꯃꯩꯁꯥ, ꯃꯩꯁꯥ, ꯑꯦꯛꯇꯤꯡ꯫ ꯃꯅꯤꯡꯗ ꯃꯤ ꯄꯨꯖꯥꯔꯦ꯫ ꯒꯣꯜ ꯀꯌꯥꯅꯣ ꯆꯪꯈ꯭ꯔꯤꯗꯣ? ꯑꯃꯅꯦ꯫ ꯑꯃꯈꯛꯇꯪꯂꯥ? ꯑꯃꯅꯦ꯫ ꯑꯩꯈꯣꯏꯁꯨ ꯑꯃꯅꯤꯀꯣ꯫ ꯑꯩꯈꯣꯏꯗꯤ ꯑꯅꯤ ꯑꯣꯏꯗꯤ ꯀꯥꯏꯗꯤ ꯉꯝꯃꯟꯗ꯭ꯔꯦ꯫ ꯑꯗꯨ ꯍꯥꯏꯔꯁꯨꯅꯦ, ꯑꯁ ꯈꯪꯗꯦ꯫ ꯈꯪꯗꯦ, ꯑꯗꯨꯅꯦ ꯍꯥꯏꯁꯦ꯫ ꯑꯩꯈꯣꯏ ꯅꯨꯄꯤꯅ ꯄꯣꯕꯩ ꯅꯨꯄꯥꯅ ꯉꯝꯍꯟꯅꯤꯡꯗ꯭ꯔꯥ? ꯑꯗꯨ ꯑꯩꯈꯣꯏ ꯉꯁꯥꯏ ꯇꯧꯕ ꯃꯌꯥꯝꯗꯣ꯫ ꯑꯗꯨꯒ ꯃꯊꯪꯁꯨ ꯁꯤꯟꯖꯥꯏꯗ ꯃꯊꯪꯗꯤ ꯇꯝꯕ ꯂꯥꯛꯀꯦ꯫ ꯑꯩ ꯇꯝ ꯆꯠꯂꯅꯤ꯫ ꯈꯔ ꯂꯥꯞꯇꯛꯅ ꯍꯥꯏꯔꯝꯃꯗꯤ ꯅꯨꯡꯉꯥꯏꯒꯗꯕ꯫ ꯑꯁ, ꯑꯩꯈꯣꯏꯒꯤ ꯒꯦꯝ ꯁꯥꯟꯅ ꯂꯣꯏꯕ ꯁꯛꯁꯤꯡꯁꯦ ꯑꯝꯇ ꯌꯦꯡꯉꯨꯅꯦ꯫ ꯁꯤ ꯅꯝ ꯂꯣꯏ ꯅꯝꯃꯦ ꯁꯛꯁꯤꯡꯁꯦ꯫ ꯍꯟꯗꯔꯣ, ꯍꯟꯗꯔꯣ, ꯃꯤ ꯍꯟꯗꯔꯣ꯫ ꯉꯁꯤ ꯄꯥꯁꯤ, ꯉꯁꯤ꯫ ꯇꯜꯂꯦ ꯌꯥꯝꯅ ꯄꯦꯟꯗꯦ꯫ ꯑꯁ꯫ ꯑꯧ꯫ ꯃꯅꯤꯡ ꯃꯤ ꯍꯥꯡꯉꯤꯅꯦ꯫ ꯀꯥꯎꯁꯜꯂꯣ! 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 ꯚꯥꯏ, ꯃꯤ ꯈꯥꯏꯌꯣ꯫ ꯐꯖꯅ! ꯀꯥꯎꯁꯜꯂꯣ, ꯀꯥꯎꯁꯜꯂꯣ, ꯀꯥꯎꯁꯜꯂꯣ! ꯒꯣꯜ! ꯒꯣꯜ! ꯃꯥ ꯎꯠꯄꯤꯌꯣꯌꯦ ꯑꯃꯨꯛꯇ꯫ ꯂꯩꯔꯤꯕ ꯃꯌꯥꯝꯁꯦ ꯌꯦꯡꯉꯨ꯫ ꯑꯩꯈꯣꯏ ꯇꯤꯝꯁꯦ꯫ ꯑꯁ, ꯋꯥꯎ, ꯁꯤꯒꯗ꯭ꯔꯤꯁꯦ ꯄꯨꯔꯥ ꯅꯩꯕꯤꯅꯦ꯫ ꯃꯥꯅꯒ ꯂꯩꯔꯤ ꯐꯤꯕꯝꯁꯦ ꯑꯝꯇ ꯌꯦꯡꯉꯨꯅꯦ, ꯈꯨꯅꯩꯁꯦ꯫ ꯍꯟꯅ ꯈꯣꯡꯕ ꯂꯥꯛꯑꯣ, ꯍꯣꯔꯦꯟ ꯍꯜꯂꯛꯄꯗ꯫ ꯆꯪꯈ꯭ꯔꯕꯣ? ꯇꯧꯃꯤꯟꯅꯕ ꯅꯠꯇꯦ ꯃꯥꯁꯦ꯫ ꯃꯥ ꯕꯣꯜ ꯑꯃ ꯀꯩ ꯌꯥꯝ ꯍꯥꯏꯔꯒꯅꯦ, ꯑꯗꯨ ꯃꯈꯣꯡ ꯂꯥꯜꯂꯒ꯫ ꯗꯥꯃꯦꯛꯁ! ꯑꯩꯈꯣꯏ ꯇꯤꯝꯁꯦ ꯁꯞꯄꯣꯔꯠ ꯌꯥꯎꯗ꯭ꯔꯦ ꯅꯨꯄꯥꯒꯤ, ꯑꯗꯨꯅꯅꯦ ꯃꯤ ꯉꯝꯃꯛꯇ꯭ꯔꯤꯁꯦ꯫ ꯅꯨꯄꯥꯒꯤ ꯁꯞꯄꯣꯔꯠ ꯌꯥꯎꯗ꯭ꯔꯦ꯫ ꯗꯥꯃꯦꯛꯁ! ꯗꯥꯃꯦꯛꯁ! ꯅꯣꯏ ꯔꯤꯜꯁꯇ ꯃꯔꯨꯔꯥ? ꯅꯣꯏ ꯔꯤꯜꯁꯇ ꯃꯔꯨꯔꯥ? ꯅꯠꯇꯦ, ꯁꯞꯄꯣꯔꯠꯅꯦ ꯄꯤꯔꯤꯁꯦ꯫ ꯅꯪ ꯑꯗꯨꯋꯥꯏ ꯀꯩꯗꯧꯔꯤꯕ? ꯃꯌꯥꯝ ꯀꯥꯔꯛꯇꯨꯅ ꯅꯪ ꯀꯩꯗꯧꯔꯤꯕ? ꯄꯨꯟꯁꯤꯒꯤ ꯀꯥꯎꯗꯕ ꯑꯩꯈꯣꯏ ꯃꯌꯥꯝꯅ ꯁ꯭ꯋꯥꯏꯗ ꯚꯤꯗꯤꯑꯣꯕꯨ ꯅꯝ, ꯕꯣꯜ ꯂꯦꯞꯄꯕꯨ ꯇꯧꯔꯤ꯫ ꯃꯥꯅ ꯁꯥꯟꯅꯕ ꯌꯥꯕ ꯁꯥꯟꯅꯕ, ꯃꯥꯅ ꯁ꯭ꯋꯥꯏꯗ ꯐꯝꯃ ꯂꯣꯠꯂ ꯂꯩ ꯂꯩꯔꯝꯃꯦ꯫ ꯑꯦ, ꯑꯩꯈꯣꯏꯕꯨ ꯆꯦꯟꯗꯦ꯫ ꯑꯩꯁꯨ ꯈꯪꯗꯦ ꯍꯥꯏꯕ꯫ ꯑꯗꯨꯅꯦ ꯍꯥꯏꯁꯦ꯫ ꯇꯥꯗꯦ꯫ ꯃꯤꯌꯥꯡꯉꯦ, ꯍꯥꯏꯗꯔꯛꯑꯣ꯫ ꯍꯥꯏꯗꯔꯛꯑꯣ, ꯍꯥꯏꯗꯔꯛꯑꯣ꯫ ꯆꯪꯁꯤꯜꯂꯣ꯫ ꯑꯝꯇꯪ ꯆꯪꯁꯤꯜꯂꯒ ꯑꯩꯈꯣꯏ ꯍꯦꯜꯂꯗꯤ ꯌꯥꯔꯗꯕꯅꯦ꯫ ꯔꯥꯍꯨꯜ! ꯑꯣ! ꯔꯥꯍꯨꯜ ꯈꯤꯇꯪ ꯅꯛꯁꯜꯂꯛꯀ ꯍꯥꯏꯔꯗꯤꯀꯣ꯫ ꯌꯥꯡꯉꯦ꯫ ꯔꯥꯍꯨꯜ! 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 ꯑꯁ! Rest time. ꯑꯩꯈꯣꯏꯒꯤ ꯇꯤꯝ ꯆꯦꯛꯂꯥ꯫ ꯑꯁꯤꯁꯦ ꯑꯌꯤꯡꯕꯁꯦ ꯑꯁꯤꯗ ꯈꯔ ꯌꯥꯟꯕꯤꯌꯣ꯫ ꯌꯥꯝꯗꯕ ꯑꯝꯗ ꯈꯔ ꯌꯥꯟꯕꯤꯌꯣ꯫ ꯑꯁꯤꯗꯔ ꯀꯩꯅꯣ, ꯑꯩ ꯑꯥꯗ ꯀꯤꯄꯔꯗ ꯄꯨꯈꯤꯒꯦꯕ꯫ ꯀꯅꯥꯅꯣ, ꯀꯅꯥ ꯁꯤꯟꯗꯣꯏꯅꯣ? ꯃꯣꯏꯅ ꯄꯤꯔꯛꯑꯣ ꯌꯥꯔꯦ꯫ ꯌꯥꯜꯂꯣꯅꯦ ꯌꯥꯔꯦ, ꯁꯤꯗ ꯑꯗꯨꯝ ꯊꯝꯃꯣ꯫ ꯀꯩꯅꯣ, ꯑꯩꯗꯤ ꯌꯦꯠꯅ ꯀꯥꯎꯕꯅꯤꯅ ꯑꯩ Ready, one, two, three, go! One. 3:46. ꯑꯩꯔꯣ? ꯄꯥꯝꯃꯤꯅ ꯃꯦꯁꯤ ꯄꯥꯝꯖꯕꯗ꯫ ꯔꯥꯍꯨꯜ! ꯔꯥꯍꯨꯜ, ꯀꯥꯔꯣ! ꯁꯥꯂꯤꯅꯤꯒꯤꯁꯨ ꯆꯦꯅꯦꯜ ꯑꯃ ꯂꯩꯕꯅꯦ, ꯃꯥꯏꯁꯨ꯫ ꯀꯩꯕ ꯅꯪ ꯃꯤꯡꯗꯣ? ꯁꯥꯂꯤꯅꯤ ꯋꯥꯏꯈꯣꯝ꯫ ꯃꯥꯏꯁꯨ ꯁꯕꯁꯀ꯭ꯔꯥꯏꯕ ꯇꯧꯁꯜꯂꯝꯃꯣ, ꯃꯥꯏꯁꯨ ꯊꯥꯒꯠꯂꯛꯀꯅꯤ ꯕ꯭ꯂꯣꯛ꯫ CHEK, let's go! LA ꯋꯥꯠꯂꯝꯃꯦ꯫ CHEK꯫ Check, check ꯈꯛꯇꯪ ꯉꯥꯏꯔꯝꯃꯦ꯫ ꯀꯅꯥꯅꯣ ꯇꯥꯏꯁꯦ? ꯑꯣ! ꯆꯟꯗꯦ꯫ ꯆꯟꯗꯦ꯫ ꯃꯅꯤꯡꯅꯦ, ꯃꯅꯤꯡꯅꯦ꯫ ꯑꯁꯤ ꯀꯅꯥꯅꯣ? ꯑꯣ꯫ ꯔꯣꯅꯥꯜꯗꯣ ꯑꯦꯛꯇꯤꯡ ꯇꯧꯔꯣ꯫ ꯔꯣꯅꯥꯜꯗꯣꯒꯤ ꯑꯦꯛꯇꯤꯡ ꯇꯧꯔꯣ, ꯑꯥꯔꯇꯤꯁꯁꯤꯡ꯫ ꯔꯣꯅꯥꯜꯗꯣꯒꯤ ꯑꯦꯛꯇꯤꯡ ꯇꯧꯁꯤꯗ꯫ ꯑꯁ, ꯂꯥꯎꯁꯦ, ꯂꯥꯎꯁꯦ꯫ Let's go! CHEK LA, ꯆꯦꯛꯂꯥ, let's go! ꯑꯁ! ꯑꯩꯈꯣꯏꯒꯤꯔꯣ? ꯖꯄꯥꯟꯅꯤ ꯅꯠꯇ꯭ꯔꯣ? ꯆꯟꯕ꯭ꯔꯣ? ꯆꯟꯕ꯭ꯔꯣ? ꯆꯟꯗꯕ ꯃꯥꯜꯂꯦ꯫ ꯆꯟꯗꯤꯌꯦ꯫ ꯆꯟꯈ꯭ꯔꯦ, ꯆꯟꯈ꯭ꯔꯦ꯫ ꯆꯟꯈ꯭ꯔꯕꯣ? ꯆꯟꯗꯦ ꯍꯥꯏꯕ꯫ ꯆꯟꯈ꯭ꯔꯦ꯫ ꯃꯤꯒꯤ 2 ꯈꯛꯇ ꯋꯥꯟ꯫ ꯗꯥꯅꯤꯇꯥ! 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 ꯀꯥꯔꯣ! ꯔꯥꯍꯨꯜ! ꯔꯥꯍꯨꯜꯗꯤ ꯁꯦ ꯕꯣꯜ ꯆꯟꯐꯝꯗ ꯂꯩꯒꯦ ꯂꯩꯇꯦ, ꯃꯥ ꯍꯩꯕꯅꯤꯅ꯫ ꯏꯅꯔꯖꯤꯁꯦ ꯂꯣꯁ, ꯃꯤꯅ ꯍꯦꯟꯅ ꯏꯅꯔꯖꯤ ꯌꯥꯎꯕ ꯍꯦꯜꯂꯦ ꯑꯗꯨꯏꯅꯦ꯫ ꯑꯣ! ꯂꯥꯎꯔꯣ ꯍꯥꯏꯕꯅꯦ ꯅꯣꯏꯁꯦ꯫ ꯑꯩ ꯇꯣꯝꯅ ꯉꯁꯥꯏ ꯂꯥꯎꯔꯤꯁꯦ꯫ ꯁꯞꯄꯣꯔꯠ ꯄꯤꯌꯨ ꯍꯥꯏꯕ, ꯁꯞꯄꯣꯔꯠ ꯄꯤꯌꯨ꯫ ꯃꯤꯅ ꯑꯍꯨꯝ ꯆꯟꯈ꯭ꯔꯦ꯫ ꯑꯩꯈꯣꯏ ꯀꯌꯥ ꯁꯨꯈ꯭ꯔꯒꯦ? ꯑꯩꯈꯣꯏꯗꯤ ꯑꯃꯒꯗ ꯃꯤꯅ ꯑꯍꯨꯝ ꯆꯟꯈ꯭ꯔꯦ꯫ ꯑꯁ! ꯗꯥꯖꯤꯂꯤ, ꯗꯥꯖꯤꯂꯤ, ꯗꯥꯖꯤꯂꯤ! ꯌꯦꯁ! ꯑꯁ, ꯏꯃꯥ꯫ ꯀꯩꯅꯣ? ꯃꯔꯤ ꯆꯟꯈ꯭ꯔꯦꯅ! ꯍꯣꯃꯣ ꯋꯥꯏꯕꯤ, ꯍꯣꯃꯣ ꯋꯥꯏꯕꯤ, ꯍꯣꯃꯣ ꯋꯥꯏꯕꯤ! ꯗꯥꯃꯦꯁ, ꯗꯥꯃꯦꯁ! ꯁꯤ ꯂꯣꯏꯔꯒ ꯑꯦꯛꯇꯤꯡ ꯑꯃꯨꯛ ꯇꯧꯊꯅꯅꯤ, ꯐꯖꯕ ꯇꯥꯔꯅꯤ꯫ ꯑꯦꯛꯇꯤꯡ ꯐꯖꯕ ꯇꯥꯔꯅꯤ! ꯑꯦꯛꯇꯤꯡ ꯐꯖꯕ ꯇꯥꯔꯅꯤ! ꯑꯦꯛꯇꯤꯡ ꯐꯖꯕ ꯇꯥꯔꯅꯤ! ꯑꯣꯏ, ꯔꯥꯍꯨꯜ! ꯍꯣꯃꯣꯅꯦ ꯂꯥꯛꯑꯦ ꯃꯣꯏꯗ, ꯑꯗꯨꯒ ꯆꯦꯜꯂꯨ, ꯆꯦꯜꯂꯨ, ꯆꯦꯜꯂꯨ! ꯗꯥꯃꯦꯁ! ꯗꯥꯏꯔꯤꯇꯥ! ꯑꯝꯇꯗꯤ ꯆꯟꯁꯤꯕ, ꯃꯤ ꯃꯉꯥ ꯌꯧꯈ꯭ꯔꯦ꯫ ꯗꯥꯖꯤꯂꯤ! ꯗꯥꯖꯤꯂꯤ! ꯀꯔꯤꯅꯣ? ꯐꯨꯠꯕꯣꯜ ꯇꯝꯃꯅꯤ ꯑꯩꯈꯣꯏ, ꯑꯦꯛꯇꯤꯡ ꯇꯧꯔꯔꯣꯏ꯫ ꯐꯨꯠꯕꯣꯜ ꯇꯝꯃꯅꯤ ꯑꯩꯈꯣꯏ꯫ ꯌꯥꯔꯣꯏ꯫ ꯁꯤꯗꯤ꯫ ꯑꯣ, ꯁꯤꯗꯤ꯫ ꯑꯁ, ꯑꯩꯈꯣꯏ ꯃꯤ ꯁ꯭ꯋꯥꯏꯗ ꯈꯔ ꯂꯩꯌꯣ꯫ ꯁꯨꯝ ꯌꯦꯡꯉ ꯌꯦꯡꯉ ꯐꯨꯠꯕꯣꯜ ꯔꯨꯜ ꯈꯪꯉꯦ꯫ ꯑꯩꯁꯨ ꯑꯗꯨꯝ ꯌꯦꯡꯉꯝꯒꯗꯕꯅꯦ, ꯐꯨꯠꯕꯣꯜꯁꯦ ꯈꯔ ꯉꯥꯎꯔꯝꯖꯔꯝꯒꯗꯕꯅꯦ꯫ ꯗꯥꯅꯤꯇꯥ! ꯆꯦꯛꯂꯥ! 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 ꯌꯥ! ꯗꯥꯃꯦꯁ! ꯗꯥꯃꯦꯁ! ꯒꯣ! ꯑꯣ! ꯇꯥꯖꯤꯂꯤ꯫ ꯍꯣꯏ, ꯑꯦꯛꯇꯔ ꯑꯃ ꯉꯥꯛꯇꯅꯤꯅꯅꯦ, ꯑꯩꯈꯣꯏ ꯂꯣꯏ ꯀꯥꯏ, ꯂꯣꯏ ꯑꯗꯨꯝ ꯍꯥꯏꯒꯗꯕ ꯍꯣꯔꯦꯟ꯫ ꯍꯣꯏ, ꯍꯣꯏ꯫ ꯁ꯭ꯀꯣꯔ ꯀꯌꯥꯗ ꯀꯥꯏ? 3-2꯫ ꯌꯦꯁ! 3-2꯫ ꯅꯨꯄꯥꯗ 5꯫ 7-5꯫ ꯑꯦꯛꯇꯔ ꯉꯥꯛꯇꯅꯤꯀꯣ꯫ ꯅꯥꯟꯊꯨꯔꯣ, ꯅꯥꯟꯊꯨꯔꯣ꯫ ꯍꯣꯏ, ꯍꯣꯏ, ꯍꯔꯥꯎꯁꯦ, ꯍꯔꯥꯎꯁꯦ꯫ ꯈꯣꯏꯗꯧ ꯁꯥꯎꯅꯤꯡꯉꯦ꯫ ꯗꯥꯅꯤꯇꯥ! ꯗꯥꯅꯤꯇꯥ! ꯗꯥꯅꯤꯇꯥ, ꯀꯥꯎꯔꯣ! ꯀꯥꯎꯁꯜꯂꯣ! ꯀꯥꯎꯁꯜꯂꯣ! ꯔꯥꯍꯨꯜ! ꯔꯥꯍꯨꯜ! ꯂꯣꯏꯈꯥꯝ! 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 ꯗꯥꯅꯦꯁ! ꯃꯌꯥꯝ ꯃꯊꯪꯗꯤ ꯌꯦꯡꯕ ꯂꯥꯛꯑꯣ꯫ ꯑꯩꯈꯣꯏ ꯁꯤꯗꯩꯗꯤ 1 ꯃꯟ ꯇ꯭ꯔꯦꯅꯤꯡ ꯇꯧꯔꯅꯤ꯫ ꯇꯧꯔꯅꯤ ꯑꯩꯈꯣꯏ꯫ ꯐꯤꯂꯝ ꯊꯝꯃꯣ, ꯅꯝꯃꯣ꯫ ꯁꯤ ꯃꯅꯨꯡꯗꯀꯣ, ꯁꯤ ꯕꯇꯟꯁꯦ ꯐꯥꯎꯒꯠꯂꯒ ꯁꯤ ꯃꯨꯟꯅ ꯍꯣꯏ, ꯌꯥꯏ, ꯌꯥꯏ꯫ Magic, magic. ꯃꯨꯟꯅ ꯄꯥꯛꯊꯔ ꯌꯦꯡꯉꯣ ꯍꯥꯏꯕ꯫ ꯌꯥꯏ, ꯇꯜꯂꯦ꯫ ꯌꯥꯏ, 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 ꯌꯥꯏ꯫ ꯑꯗ ꯏꯁꯤꯡ ꯆꯣꯡꯍꯜꯂꯛꯀꯅꯣ꯫ ꯆꯣꯡꯍꯜꯂꯣꯏꯕ꯫ ꯑꯩ ꯇꯜꯂꯦ, ꯅꯪꯒꯤꯗꯣ ꯑꯩ ꯈꯪꯉꯦ꯫ ꯃꯦꯖꯤꯛꯅꯤ ꯐꯩ꯫ ꯅꯪ ꯃꯦꯖꯤꯛꯇꯣ ꯑꯩꯅ ꯏꯅꯥꯎꯄꯥꯗ ꯇꯧꯕ ꯃꯦꯖꯤꯛꯅꯤ꯫ ꯇꯧꯈ꯭ꯔꯕꯣ ꯍꯥꯏꯁꯦ? ꯉꯁꯤꯗꯤ ꯑꯅꯤ ꯇꯥꯔꯦ, ꯃꯦꯖꯤꯛꯀꯤ ꯋꯥꯈꯜꯗ ꯂꯩꯈ꯭ꯔꯦ ꯃꯣꯏ꯫ ꯍꯧꯖꯤꯛ ꯑꯩꯈꯣꯏ ꯐꯣꯇꯣ ꯅꯝꯗꯣꯔꯦ꯫ ꯐꯣꯇꯣ ꯅꯝꯗꯣꯔꯦ ꯁꯤ ꯃꯌꯥꯝ꯫ ꯆꯠꯂꯅꯤ ꯑꯩꯈꯣꯏ, ꯆꯠꯂꯅꯤ꯫ ꯑꯩꯒꯤ ꯁꯦꯟꯗꯜꯁꯦ ꯀꯥꯎꯔꯝꯃꯅꯤ, ꯚꯤꯗꯤꯑꯣ ꯅꯝꯃꯤꯀꯥꯟꯗ꯫ ꯑꯩ ꯁꯦꯟꯗꯜ ꯀꯥꯏꯗꯣ? ꯃꯥ, ꯑꯩꯒꯤꯅꯦ꯫ ꯅꯠꯇꯦ, ꯈꯣꯡ ꯂꯧꯊꯣꯛ ꯂꯧꯁꯤꯟ ꯉꯝꯖꯗ꯭ꯔꯦ꯫ ꯑꯌꯥꯝꯕꯗꯤ ꯌꯦꯡꯊꯣꯛꯅꯤꯗꯥꯏꯅꯦ? ꯑꯩ ꯀꯥꯎꯔꯤꯁꯦ꯫ ꯗꯥꯔꯦꯟꯗꯤ? ꯀꯃꯥꯏꯅ ꯑꯩꯅꯣ? ꯑꯣ, ꯅꯣꯏ ꯁꯤꯗꯁꯨ ꯊꯥꯅꯕ꯭ꯔꯥ? ꯑꯣ꯫ ꯍꯌꯦꯡ ꯂꯥꯛꯀꯦ꯫ ꯍꯣꯏ꯫ ꯇꯣꯡꯗꯣꯏꯅꯦ꯫ ꯑꯩꯈꯣꯏꯒꯤ ꯄꯣꯔꯕ ꯇꯤꯝ꯫ ꯑꯗꯨꯃꯥꯏꯅ ꯀꯥꯔꯕ ꯇꯤꯝ꯫ ꯀꯥꯔꯤꯕ꯫ ꯑꯩꯈꯣꯏꯅ ꯀꯥꯏꯅꯦ, ꯀꯩꯗꯧꯒꯦ? ꯑꯩꯈꯣꯏ ꯅꯣꯡ ꯂꯧꯒꯦ, ꯑꯩꯈꯣꯏ ꯀꯥꯏ꯫ ꯃꯌꯥꯝ ꯑꯇꯣꯞꯄ ꯇꯤꯝꯒꯤ ꯕꯥꯏ ꯕꯥꯏ ꯑꯝꯇ ꯇꯧꯕꯤꯔꯝꯃꯣ ꯉꯁꯤꯒꯤ ꯎꯅꯕꯒꯤ꯫ ꯐꯖꯅ ꯁꯥꯟꯅꯔꯦ, ꯐꯖꯅ ꯁꯥꯟꯅꯔꯦ꯫ ꯑꯩꯁꯨ ꯌꯥꯎꯔꯦ꯫ ꯌꯥꯎꯑꯣ꯫ ꯀꯩꯅꯣ ꯑꯩꯈꯣꯏ ꯇꯤꯝꯗꯤ? ꯀꯩ ꯐꯥꯎꯕꯤꯒꯦ? ꯌꯥꯝ ꯅꯨꯡꯉꯥꯏꯇ꯭ꯔꯣ? ꯑꯩꯔꯥ? ꯅꯨꯡꯉꯥꯏ꯫ ꯃꯊꯛ ꯀꯩꯝꯇ ꯅꯨꯡꯉꯥꯏꯇꯕ ꯐꯥꯎꯏ꯫ ꯍꯣꯏ! ꯐꯖꯅ ꯍꯥꯏꯒꯦ꯫ ꯉꯁꯤ ꯕꯣꯜꯁꯦ ꯀꯩ ꯐꯥꯎꯕꯤꯒꯦ ꯃꯌꯥꯝ? ꯅꯨꯡꯉꯥꯏ! ꯁꯤꯜꯂꯦ, ꯁꯤꯜꯂꯦ꯫ ꯀꯌꯥꯝ ꯅꯨꯡꯉꯥꯏꯒꯦ? ꯉꯁꯤꯒꯤꯁꯦꯀꯣ, ꯑꯩꯁꯦ ꯊꯃꯣꯏꯗ ꯌꯥꯝ ꯄꯦꯟꯖꯩ ꯍꯥꯏꯇꯥꯔꯦ꯫ ꯃꯔꯝꯗꯤ ꯑꯩꯈꯣꯏꯁꯦ ꯌꯥꯝ ꯋꯥꯅ ꯍꯣꯠꯅꯖꯕꯒꯤ꯫ ꯍꯣꯏ꯫ ꯑꯩꯈꯣꯏ ꯄꯣꯔꯁꯨ ꯀꯥꯏ ꯍꯥꯏꯅ ꯂꯧꯖꯩ꯫ ꯍꯣꯏ, ꯍꯣꯏ꯫ ꯉꯁꯤꯗꯣ ꯑꯩ ꯌꯥꯝ ꯄꯦꯜꯂꯦ꯫ ꯀꯩꯅꯣ? ꯀꯩꯅꯣ? ꯅꯪ ꯑꯩꯈꯣꯏ ꯀꯥꯔꯁꯨ ꯀꯥꯏ ꯍꯥꯏ꯫ ꯅꯣꯏ ꯑꯣ ꯍꯥꯏꯕ ꯋꯥꯁꯦ ꯄꯜꯂꯛꯀꯅꯣꯕ꯫ ꯍꯣꯏ꯫ ꯃꯌꯥꯝ ꯉꯁꯤ ꯕꯣꯜ ꯀꯩ ꯐꯥꯎꯒꯦ? ꯑꯩꯈꯣꯏꯅ ꯀꯥꯔꯦ, ꯑꯩꯈꯣꯏꯅ ꯊꯤ ꯅꯩꯊꯠꯂꯝꯃꯦ ꯉꯁꯤ꯫ ꯉꯁꯤꯗꯣ ꯕꯣꯜ ꯑꯩꯈꯣꯏꯅ ꯉꯝꯃꯦꯕ꯫ ꯑꯦꯛꯇꯤꯡꯗꯁꯨ ꯀꯩꯗꯁꯨ ꯑꯩꯈꯣꯏ ꯂꯣꯏ ꯉꯝꯃꯦ꯫ ꯃꯣꯖꯥ ꯑꯃ ꯋꯥꯏꯗꯣ ꯀꯅꯥꯅꯣ? ꯅꯪꯒꯤ 500ꯗꯣ ꯀꯃꯥꯏꯅ ꯀꯥꯏꯗꯣꯏꯅꯣ? ꯑꯩꯈꯣꯏ ꯒꯥꯔꯤ ꯂꯥꯛꯑꯦ꯫ ꯕꯥꯏ ꯕꯥꯏ꯫ ꯌꯥꯝ ꯐꯖꯩ꯫ ꯕꯥꯏ ꯕꯥꯏ꯫ ꯀꯥꯟꯆꯤꯄꯨꯔꯗ ꯊꯦꯡꯅꯔꯁꯤ ꯃꯌꯥꯝ꯫ ꯀꯥꯟꯆꯤꯄꯨꯔꯗ ꯊꯦꯡꯅꯔꯁꯤ꯫ ꯍꯧꯖꯤꯛ ꯃꯤ ꯈꯔ ꯍꯟꯊꯔꯦ, ꯃꯅꯤꯡ ꯇꯣꯡ ꯌꯥꯔꯅꯤ꯫ ꯃꯅꯤꯡꯗ ꯑꯆꯧꯕ ꯉꯥꯛ ꯇꯣꯡꯗꯣꯏꯅ꯫ ꯀꯩꯅꯣ? ꯑꯩꯈꯣꯏꯗꯤ ꯄꯨꯟꯁꯤꯒꯤ ꯑꯍꯥꯟꯕ ꯁꯥꯟꯅꯕ ꯀꯌꯥ ꯍꯩꯔꯤꯅꯣ ꯌꯦꯡꯉꯣ꯫ ꯑꯗꯨꯅ ꯑꯩꯈꯣꯏ ꯍꯧꯖꯤꯛ ꯀꯥꯟꯆꯤꯄꯨꯔꯗ ꯆꯠꯂꯤ꯫ ꯆꯥꯛ ꯊꯣꯡꯉ ꯆꯥꯔ ꯂꯥꯛꯑꯦ꯫ ꯇꯥꯗ꯭ꯔꯤꯁꯨ꯫ ꯆꯪꯉꯛꯀꯣ ꯀꯣ꯫ ꯕꯥꯏ ꯕꯥꯏ꯫ ꯇꯣ, ꯃꯣꯏ ꯁꯤꯗ ꯌꯧꯔꯦ, ꯗꯥ ꯁꯤꯗꯥꯔꯊ ꯍꯣꯏꯗ꯫ ꯗꯥ ꯁꯤꯗꯥꯔꯊ ꯍꯣꯏ ꯌꯧꯔꯛꯄ ꯉꯥꯏꯔꯤ ꯑꯩꯈꯣꯏ, ꯑꯗꯨꯏꯗꯨꯒ ꯆꯠꯅꯕ ꯈꯣꯠꯄ꯫ ꯃꯥ, ꯁꯥꯂꯤꯅꯤꯒꯤꯁꯨ ꯕ꯭ꯂꯣꯒꯤꯡ ꯇꯧꯔꯤ꯫ ꯁꯤꯗ ꯃꯣꯏ ꯈꯔ ꯈꯔ ꯌꯧꯅꯔꯦ꯫ ꯍꯥꯏ꯫ ꯑꯗꯩꯗꯤ ꯆꯦ ꯄꯣꯔꯁꯤꯌꯥ, ꯆꯦ ꯄꯣꯔꯁꯤꯌꯥ ꯐꯖꯅ ꯄꯣꯊꯥꯖꯔꯤ꯫ ꯗꯥ ꯁꯤꯗꯥꯔꯊ ꯂꯥꯛꯑꯦ, ꯆꯦ ꯒꯥꯌꯇ꯭ꯔꯤ ꯂꯥꯛꯑꯦ꯫ ꯑꯩꯈꯣꯏ ꯑꯦꯟꯖꯣꯏ ꯐꯥꯎꯗꯤ ꯇꯧꯖꯩꯀꯣ꯫ ꯉꯁꯤ ꯁꯥꯟꯅꯕꯗꯣ ꯌꯥꯝ ꯊꯤ ꯅꯨꯡꯉꯥꯏ꯫ ꯌꯥꯝ ꯊꯤ ꯅꯨꯡꯉꯥꯏ꯫ ꯑꯩꯈꯣꯏ ꯑꯦꯟꯖꯣꯏ ꯇꯧꯊꯣꯛꯑꯦ꯫ ꯑꯩꯈꯣꯏ ꯀꯩꯝ ꯈꯟꯗꯦ, ꯑꯩꯈꯣꯏ ꯑꯦꯟꯖꯣꯏ ꯇꯧꯋꯦ꯫ ꯌꯥꯝ ꯍꯔꯥꯎꯋꯦꯀꯣ, ꯌꯥꯝ ꯅꯨꯡꯉꯥꯏꯕ ꯑꯃ ꯑꯣꯏꯀꯣ꯫ ꯑꯩꯈꯣꯏꯅ ꯅꯨꯡꯉꯥꯏꯕꯁꯦ ꯁꯤꯔꯦ ꯍꯔꯥꯎꯃꯟꯗꯅ꯫ ꯑꯩꯈꯣꯏ ꯅꯨꯡꯉꯥꯏꯕꯅꯦ ꯈ꯭ꯋꯥꯏ ꯃꯔꯨꯁꯦ꯫ ꯑꯌꯥ, ꯅꯣꯡ ꯇꯥꯔꯦ! ꯒꯥꯏꯁ, ꯅꯣꯡ ꯇꯥꯔꯦ, ꯒꯥꯏꯁ꯫ ꯇꯥꯔꯦ, ꯒꯥꯏꯁ꯫ ꯂꯤꯛꯂꯥꯒꯤ ꯍꯧꯖꯤꯛ ꯉꯥꯏꯍꯥꯛꯇꯪ ꯃꯣꯃꯦꯟ ꯑꯃ ꯂꯧꯅꯔꯤ꯫ ꯁꯣꯝꯗ ꯀꯥꯎꯔꯛꯄ, ꯁꯣꯝꯗ ꯕꯣꯜ ꯀꯥꯎꯔ ꯑꯩꯅ ꯐꯥꯔꯦ꯫ ꯑꯩꯅ ꯂꯩꯕ꯫ ꯑꯁ, ꯁꯥꯟꯅꯩ ꯋꯥꯔꯤ ꯃꯌꯥꯝꯁꯦ ꯌꯦꯡꯉꯣ꯫ ꯑꯩꯈꯣꯏ ꯆꯦꯛꯂꯥꯁꯦ ꯅꯨꯡꯁꯤꯅꯗ꯭ꯔꯥ? ꯑꯩꯈꯣꯏ ꯆꯦꯛꯂꯥꯁꯦ ꯌꯥꯝ ꯅꯨꯡꯁꯤꯅꯕ ꯒ꯭ꯔꯨꯞꯅꯦ꯫ ꯑꯩꯈꯣꯏ ꯆꯦꯛꯂꯥꯁꯦ ꯌꯥꯝ ꯅꯨꯡꯁꯤꯅꯕ ꯒ꯭ꯔꯨꯞꯅꯦ꯫ ꯑꯩꯅ ꯕꯣꯜꯗꯣ ꯉꯥꯛꯊꯣꯛꯄ꯫ ꯃꯥꯅ ꯍꯥꯏꯕ꯫ ꯃꯈꯨꯠꯅ ꯆꯜꯂꯦ, ꯉꯥꯛꯁꯜꯂꯦ꯫ ꯅꯣꯡ ꯆꯨꯔꯦ꯫ ꯕꯥꯏ ꯕꯥꯏ ꯃꯌꯥꯝ꯫ ꯆꯦꯛꯂꯥ ꯕꯥꯏ ꯕꯥꯏ꯫ ꯕꯥꯏ ꯕꯥꯏ꯫ ꯀꯩꯅꯣ ꯕꯥꯏ ꯕꯥꯏ ꯍꯥꯏꯁꯦ? ꯕꯥꯏ ꯕꯥꯏ ꯍꯥꯏꯔꯣ꯫ ꯅꯪꯒꯤꯁꯨ ꯕ꯭ꯂꯣꯛ ꯅꯝꯃꯣ꯫ ꯑꯩ ꯆꯠꯂꯒꯦ꯫ ꯄꯣꯔꯁꯤꯌꯥ꯫ ꯌꯥꯏ, ꯌꯥꯏ, ꯅꯣꯡ ꯆꯨꯔꯦ, ꯕꯥꯏ ꯕꯥꯏ꯫ ꯍꯥ? ꯕꯥꯏ ꯕꯥꯏ꯫ ꯁꯥꯂꯤꯅꯤ ꯊꯤꯜꯂꯝꯃꯅꯤ꯫ ꯑꯗꯨꯒ ꯑꯩꯒꯤ ꯗꯤꯂꯤꯚꯔꯤ ꯑꯃꯁꯨ ꯇꯧꯔꯝꯃꯅꯤ꯫ ꯃꯌꯥꯝ, ꯑꯩꯒꯤ ꯏꯟꯁꯇꯥꯒ꯭ꯔꯥꯝ ꯄꯦꯖ ꯌꯦꯡꯉꯨꯀꯣ, ꯑꯩꯒꯤ ꯄꯣꯠ ꯆꯩ ꯃꯌꯥꯝ ꯌꯣꯟꯕꯒꯤ ꯊꯥꯒꯠꯄꯅꯦ꯫ ꯑꯗꯨꯝ ꯑꯞꯗꯦꯠꯁ ꯂꯥꯛꯀꯅꯤ, ꯁ꯭ꯇꯣꯔꯤ ꯀꯩꯀꯥꯗꯅ ꯃꯌꯥꯝꯒꯤ ꯁꯨꯝ ꯂꯩꯕꯤꯅꯤꯡꯕ ꯌꯥꯎꯔꯁꯨꯀꯣ꯫ ꯍꯥ? ꯐꯨꯔꯤꯠꯁꯨ ꯐꯖꯩꯕ ꯑꯩꯈꯣꯏ꯫ ꯑꯩꯈꯣꯏ ꯆꯤꯛꯂꯥꯒꯤ ꯐꯨꯔꯤꯠꯅꯦ, ꯅꯩꯗ꯭ꯔꯣꯁꯦ? CFP꯫ ꯅꯩꯗ꯭ꯔꯣꯁꯦ? ꯅꯩꯗ꯭ꯔꯣ? ꯆꯤꯛꯂꯥ ꯐꯤꯂꯝ ꯄ꯭ꯔꯗꯛꯁꯟꯒ ꯊꯥꯔꯒ꯫ ꯁꯤꯒꯁꯦ ꯌꯦꯡꯉꯣ꯫ ꯁꯤꯒꯁꯦ ꯌꯦꯡꯉꯣ꯫ ꯁꯤꯗꯩ ꯊꯥ ꯅꯩꯗ꯭ꯔꯣ? ꯉꯥꯎꯔꯤꯅꯦ ꯗꯤꯖꯥꯏꯟꯁꯤꯗ꯫ ꯅꯣꯡꯁꯨ ꯌꯦꯡꯉꯨꯅꯦ꯫ ꯅꯪꯁꯨ ꯅꯝꯃꯣꯅꯦ꯫ ꯅꯉꯣꯟꯗ ꯑꯣꯟꯁꯤꯜꯂꯛꯑꯣ꯫